ꯒꯚꯔꯅꯔꯅ ꯆꯨꯔꯆꯥꯟꯄꯨꯔꯗ ꯑꯃꯨꯛꯀꯁꯨ ꯆꯠꯈ꯭ꯔꯦ꯫ ꯑꯃꯣꯠꯄ ꯊꯕꯛ ꯆꯠꯊꯈꯤ ꯍꯥꯏꯕꯒꯤ ꯅꯨꯄꯤ ꯑꯅꯤꯒꯤ ꯏꯃꯨꯡꯗ ꯂꯨꯄꯥ ꯂꯥꯈ 10 10 ꯄꯤꯈ꯭ꯔꯦ꯫ ꯃꯦ 3ꯗꯒꯤ ꯉꯁꯤ ꯐꯥꯎꯕꯗ ꯂꯦꯞꯇ꯭ꯔꯤꯕ ꯐꯨꯔꯨꯞ ꯑꯅꯤꯒꯤ ꯑꯀꯟꯕ ꯂꯥꯟ ꯃꯅꯨꯡꯗ ꯒꯚꯔꯅꯔ ꯑꯅꯨꯁꯨꯏꯌꯥ ꯎꯏꯀꯦꯅ ꯉꯔꯥꯡ ꯑꯅꯤꯔꯛꯁꯨꯕ ꯑꯣꯏꯅ ꯆꯨꯔꯆꯥꯟꯄꯨꯔꯗ ꯆꯠꯇꯨꯅ ꯀꯨꯀꯤ ꯏꯟꯄꯤ, ITLF, Zomi Council Steering Committee, Zomi Mothers Association, Kuki Women Organisation for Human Rightsꯅꯆꯤꯡꯕ CSOꯁꯤꯡꯒ ꯍꯛꯊꯦꯡꯅꯅ ꯎꯅꯈꯤꯕꯗ ꯅꯠꯇꯅ, ꯃꯦ 4ꯗ ꯅꯨꯄꯤ ꯑꯅꯤꯗ ꯑꯃꯣꯠꯄ ꯊꯕꯛꯁꯤꯡ ꯆꯠꯊꯈꯤꯕꯅꯤ ꯍꯥꯏꯕꯒꯤ ꯚꯤꯗꯤꯑꯣ ꯑꯃ ꯊꯥ ꯑꯁꯤꯒꯤ 19ꯗ ꯚꯥꯏꯔꯦꯜ ꯑꯣꯏꯔꯛꯈꯤꯕꯗ ꯌꯥꯎꯈꯤꯕꯤ ꯚꯤꯛꯇꯤꯝ ꯑꯅꯤꯒꯤ ꯏꯃꯨꯡꯗ ꯉꯔꯥꯡ ꯒꯚꯔꯅꯔ ꯑꯅꯨꯁꯨꯏꯌꯥ ꯎꯏꯀꯦꯅ ꯃꯈꯣꯏ ꯑꯅꯤꯒꯤ ꯏꯃꯨꯡꯁꯤꯡꯗ ꯂꯨꯄꯥ ꯂꯥꯈ 10 10ꯒꯤ ꯁꯦꯟꯐꯝ ꯍꯛꯊꯦꯡꯅꯅ ꯎꯅꯗꯨꯅ ꯆꯦꯛ ꯑꯣꯏꯅ ꯈꯨꯠꯁꯤꯟꯅꯈ꯭ꯔꯦ꯫ 36 ARꯒꯤ ꯍꯦꯂꯤꯄꯦꯗꯇ ꯊꯨꯡꯕꯒ ꯄꯟꯊꯗꯅ ꯒꯚꯔꯅꯔꯅ ꯁꯦꯟꯠ ꯄꯜꯁ ꯏꯟꯁꯇꯤꯇ꯭ꯌꯨꯠ ꯑꯃꯁꯨꯡ ꯌꯪ ꯂꯔꯅꯔꯁ ꯁ꯭ꯀꯨꯜ ꯕꯦꯡꯀꯥꯏꯗ ꯍꯥꯡꯕ ꯔꯤꯂꯤꯐ ꯀꯦꯝꯞꯁꯤꯡꯗ ꯂꯩꯔꯛꯂꯤꯕ ꯃꯤꯑꯣꯏꯁꯤꯡꯒ ꯍꯛꯊꯦꯡꯅꯅ ꯎꯅꯈꯤ ꯑꯃꯁꯨꯡ ꯃꯈꯣꯏꯒꯤ ꯂꯩꯐꯝ ꯆꯥꯐꯝꯁꯤꯡ ꯌꯦꯡꯁꯤꯟꯕꯒ ꯂꯣꯏꯅꯅ ꯔꯤꯂꯤꯐ ꯃꯦꯇꯔꯤꯌꯦꯜ ꯌꯥꯎꯅ ꯑꯉꯥꯡꯁꯤꯡꯗ ꯑꯆꯥ ꯑꯊꯛ ꯄꯤꯕ ꯌꯥꯎꯅ ꯁꯦꯜꯒꯤ ꯇꯦꯡꯕꯥꯡ ꯄꯤꯈꯤ꯫ ꯂꯣꯏꯅꯅ ꯃꯅꯤꯄꯨꯔꯒꯤ ꯅꯍꯥꯔꯣꯜꯁꯤꯡꯅ ꯂꯣꯕꯨ ꯃꯈꯨꯠꯇ ꯄꯥꯏꯗꯨꯅ ꯂꯣꯅ ꯌꯥꯗꯕ ꯊꯕꯛ ꯊꯧꯔꯝꯁꯤꯡ ꯆꯠꯊꯗꯨꯅ ꯁ꯭ꯇꯦꯠ ꯑꯁꯤꯒꯤ ꯂꯣ ꯑꯦꯟ ꯑꯣꯔꯗꯔꯒꯤ ꯐꯤꯕꯝ ꯀꯥꯏꯍꯟꯕꯤꯒꯅꯨ ꯍꯥꯏꯅ ꯑꯄꯤꯜ ꯇꯧꯈꯤ꯫ ꯇꯨꯡꯗ ꯑꯦꯛꯁ ꯁꯥꯔꯚꯤꯁꯃꯦꯟꯁꯤꯡꯒꯤ ꯏꯃꯨꯡ ꯃꯅꯨꯡꯒꯤ ꯃꯤꯑꯣꯏꯁꯤꯡꯒꯁꯨ ꯎꯅꯈꯤꯕꯒ ꯂꯣꯏꯅꯅ ꯇꯣꯉꯥꯟ ꯇꯣꯉꯥꯟꯕ CSOꯁꯤꯡ ꯑꯁꯤꯒꯁꯨ ꯎꯅꯈꯤ꯫ ꯃꯈꯣꯏꯅ ꯒꯚꯔꯅꯔꯗ ꯃꯦꯃꯣꯔꯦꯟꯗꯝꯁꯤꯡ ꯄꯤꯁꯤꯟꯈꯤ꯫ ꯔꯥꯖ꯭ꯌ ꯁꯩꯅꯤꯛ ꯕꯣꯔꯗꯀꯤ ꯄ꯭ꯔꯁꯤꯗꯦꯟꯠ ꯑꯃ ꯑꯣꯏꯅ ꯑꯦꯛꯁ ꯁꯥꯔꯚꯤꯁꯃꯦꯟꯒꯤ ꯏꯃꯨꯡ ꯇꯔꯦꯠꯇ ꯂꯨꯄꯥ 15,000ꯒꯤ ꯁꯦꯟꯐꯝ ꯇꯦꯡꯕꯥꯡꯈꯤ꯫ ꯂꯣꯏꯅꯅ ꯀꯝꯕꯜ ꯌꯥꯎꯅ ꯖꯨꯝꯕꯣ ꯕꯣꯛꯁꯁꯤꯡꯁꯨ ꯈꯨꯠꯁꯤꯟꯅꯈꯤ꯫ ꯑꯗꯨꯒ ꯇꯨꯏꯕꯣꯡꯗ ꯂꯩꯕ 27 ꯁꯦꯛꯇꯔ ꯍꯦꯗꯀ꯭ꯋꯥꯔꯇꯔ ARꯒꯤ ꯀꯦꯝꯄꯁꯇ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯆꯨꯔꯆꯥꯟꯄꯨꯔꯒꯤ ꯃꯤꯌꯥꯝꯅ ꯃꯥꯌꯣꯛꯅꯔꯤꯕꯁꯤꯡ ꯑꯃꯨꯛ ꯍꯟꯅ ꯌꯦꯡꯁꯤꯟꯅꯕꯒꯤꯗꯃꯛ ꯑꯅꯤꯔꯛꯁꯨꯕ ꯑꯣꯏꯅ ꯂꯥꯛꯈꯤꯕꯅꯤ ꯍꯥꯏꯈꯤ꯫ ꯇꯉꯥꯏ ꯐꯗꯅ ꯆꯪꯒꯗꯕ ꯄꯣꯠꯂꯝꯁꯤꯡ ꯑꯃꯁꯨꯡ ꯍꯤꯗꯥꯛ ꯂꯥꯡꯊꯛꯁꯤꯡ ꯕ꯭ꯂꯣꯀꯦꯠꯅ ꯃꯔꯝ ꯑꯣꯏꯔꯗꯨꯅ ꯄꯟꯗꯨꯅ ꯂꯩꯔꯦ ꯍꯥꯏꯔꯗꯨꯅ ꯃꯍꯥꯛꯅ ꯀꯥꯡꯈꯜ, ꯇꯔꯄꯣꯂꯤꯟ ꯌꯥꯎꯅ ꯑꯇꯩ ꯄꯣꯠꯂꯝꯁꯤꯡ ꯍꯦꯂꯤꯀꯣꯞꯇꯔꯗ ꯄꯨꯔꯛꯈꯤ ꯍꯥꯏꯅ ꯐꯣꯡꯗꯣꯛꯈꯤ꯫ ꯑꯃꯣꯠꯄ ꯊꯕꯛ ꯆꯠꯊꯈꯤ ꯍꯥꯏꯔꯤꯕ ꯅꯨꯄꯤ ꯑꯅꯤꯒꯤ ꯏꯃꯨꯡꯗꯁꯨ ꯊꯃꯣꯏ ꯁꯦꯡꯅ ꯃꯤꯅꯨꯡꯁꯤ ꯎꯠꯄꯒ ꯂꯣꯏꯅꯅ ꯃꯅꯤꯄꯨꯔꯗ ꯏꯪ ꯇꯞꯄ ꯍꯟꯖꯤꯜꯂꯛꯅꯕ ꯍꯣꯠꯅꯕꯗ ꯄꯥꯡꯕ ꯌꯥꯕ ꯃꯇꯦꯡ ꯄꯥꯡꯒꯅꯤ ꯍꯥꯏꯔꯝꯈꯤ꯫